ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯇꯧꯉꯝꯕ 16ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯄꯨꯟꯅ ꯇꯥꯃꯤꯟꯅꯔꯁꯤ꯫ ꯊꯤꯀꯥꯗꯔ ꯀꯦꯁꯣ ꯃꯔꯗꯔ ꯀꯦꯁꯀꯤ ꯐꯥꯔꯦ꯫ ꯀꯔꯝꯅ? ꯋꯥꯍꯪꯁꯤ ꯈꯛꯅꯤ ꯁꯅꯥꯊꯣꯏꯒꯤ ꯀꯣꯛꯇ ꯎꯪꯗꯨꯅ ꯂꯩꯔꯤꯕ꯫ ꯉꯔꯥꯡ ꯀꯤꯕꯒꯤ ꯇꯧꯕꯗꯨꯅ ꯃꯥꯅ ꯈꯪꯗꯕ ꯃꯌꯥꯝ ꯑꯃ ꯂꯩꯔꯕ꯭ꯔꯥ ꯍꯥꯏꯅ ꯆꯤꯡꯅꯔꯦ꯫ ꯙꯨꯞ ꯊꯥꯕ ꯂꯣꯏꯔꯛꯄꯗ ꯃꯥꯡꯒꯣꯜ ꯃꯆꯤꯗ ꯇꯥꯗꯨꯅ ꯂꯩꯔꯝꯕ ꯈꯕꯔꯗꯨꯗ ꯎꯔꯨꯕꯅꯤ꯫ ꯉꯁꯤꯗꯤ ꯉꯝꯕꯗꯨꯁꯨ ꯍꯧꯒꯠꯂꯛꯇ꯭ꯔꯤ꯫ ꯁꯅꯥꯊꯣꯏ ꯃꯊꯛꯇ ꯄ꯭ꯔꯞ ꯄ꯭ꯔꯞ ꯀꯥꯔꯛꯏ꯫ ꯇꯨꯝꯕ ꯍꯧꯒꯠꯇꯦ ꯍꯥꯏꯗꯨꯅ ꯅꯣꯡꯃꯇ ꯆꯪꯗꯕ ꯉꯝꯕꯒꯤ ꯀꯥꯗ ꯄ꯭ꯔꯞ ꯄ꯭ꯔꯞ ꯆꯪꯉꯛꯏ꯫ ꯉꯝꯕꯗꯤ ꯏꯁꯤ ꯁꯤꯈꯩ ꯇꯨꯝꯃꯒ ꯂꯩꯔꯝꯃꯤ꯫ "ꯍꯧꯒꯠꯂꯣ, ꯑꯝꯇ ꯍꯧꯒꯠꯂꯣꯃꯤ!" ꯉꯝꯕꯒꯤ ꯂꯦꯡꯖꯨꯝꯗ ꯈꯨꯗꯣꯝꯕꯤꯗꯨꯅ ꯏꯟꯗꯨꯅ ꯍꯧꯗꯣꯛꯄꯅꯤ꯫ ꯉꯝꯕ ꯃꯃꯤꯠ ꯅꯥꯝꯃ ꯄꯥꯡꯊꯣꯛꯇꯨꯅ ꯌꯦꯡꯉꯛꯏ꯫ ꯁꯅꯥꯊꯣꯏ ꯂꯦꯞꯇꯨꯅ ꯂꯩꯔꯝꯕꯗꯨꯗ ꯃꯣꯃꯣꯟ ꯅꯣꯛꯂꯛꯏ꯫ ꯑꯗꯨꯒ ꯃꯃꯤꯠꯇꯨ ꯑꯃꯨꯛ ꯎꯏꯁꯤꯟꯗꯨꯅ ꯁꯅꯥꯊꯣꯏꯒꯤ ꯈꯨꯗꯥꯡꯗꯨ ꯄꯥꯏꯔꯒ ꯈꯪꯆꯤꯡ ꯆꯤꯡꯁꯤꯜꯂꯤ꯫ ꯉꯥꯛꯄ ꯉꯝꯍꯧꯗ꯭ꯔꯗꯨꯅ ꯁꯅꯥꯊꯣꯏꯁꯨ ꯉꯝꯕꯒꯤ ꯊꯕꯥꯛꯇ ꯎꯞꯁꯤꯟꯗꯨꯅ ꯇꯥꯏ꯫ "ꯀꯩꯅꯣꯅꯦ?" ꯃꯆꯤꯟꯗ ꯁꯣꯟꯗꯨꯅ ꯍꯧꯒꯠꯀꯦ ꯇꯧꯏ꯫ ꯑꯗꯨꯕꯨ ꯉꯝꯕꯅ ꯑꯃꯨꯛꯀꯁꯨ ꯆꯤꯡꯁꯤꯟꯗꯨꯅ ꯄꯥꯝꯕꯣꯝ ꯅꯥꯝꯃꯗꯨꯗ ꯃꯣꯟ ꯈꯥꯡꯍꯜꯂꯒ ꯃꯈꯨꯠ ꯅꯥꯝꯃꯗꯨꯅ ꯆꯦꯠꯅ ꯀꯣꯜꯂꯛꯏ꯫ "ꯁꯨꯃꯥꯏꯅꯅꯦ ꯑꯝꯇ ꯇꯨꯝꯒꯦ ꯈꯟꯕꯅꯦ꯫ ꯇꯥꯏꯕꯪꯗ ꯐꯪꯗ꯭ꯔꯁꯨ ꯃꯪꯗ ꯇꯨꯝꯃꯒꯦ꯫ ꯁꯅꯥ, ꯇꯥꯝꯆꯥꯒ ꯇꯨꯝꯁꯤꯀꯣ꯫" ꯁꯅꯥꯊꯣꯏ ꯑꯐꯤꯡ ꯑꯐꯥꯏ ꯑꯣꯏ ꯀꯩ ꯑꯣꯏ ꯈꯪꯏꯟ ꯏꯟꯊꯣꯔꯛꯏ꯫ ꯉꯝꯕꯗꯨ ꯐꯃꯨꯡꯗꯩ ꯃꯈꯥꯗ ꯂꯣꯡꯅ ꯇꯥꯏ꯫ ꯃꯀꯣꯛꯇꯨ ꯅꯥꯜꯂꯗꯨꯅ ꯃꯃꯤꯠ ꯑꯅꯤꯗꯨ ꯌꯥꯝ ꯄꯥꯡꯅꯤꯡꯗꯅ ꯎꯏꯔꯨꯝ ꯎꯏꯔꯨꯝ ꯄꯥꯡꯊꯣꯛꯇꯨꯅ ꯌꯦꯡꯉꯛꯏ꯫ ꯁꯅꯥꯊꯣꯏ ꯄꯩꯔꯤ ꯄꯩꯔꯤ ꯂꯦꯞꯇꯨꯅ ꯂꯩꯕꯗꯨ ꯎꯕꯗ ꯍꯥꯊꯨ ꯍꯥꯊꯨ ꯂꯦꯞꯈꯠꯂꯛꯇꯨꯅ, "ꯁꯅꯥ, ꯑꯩꯗꯤ ꯃꯪ ꯑꯣꯏꯔꯕꯣꯏ ꯅꯤꯡꯉꯨꯔꯦ꯫ ꯑꯁ, ꯁꯣꯔꯤ꯫ ꯁꯅꯥ, ꯑꯩꯗꯣ ꯑꯁꯦꯡꯕꯩ ꯃꯪꯅꯦꯅ ꯇꯧꯕꯅꯦꯕ꯫" ꯁꯅꯥꯊꯣꯏ ꯑꯣꯏꯔꯞꯅ ꯑꯗꯨꯝ ꯌꯦꯡꯉꯤ꯫ ꯑꯗꯨꯒ ꯃꯆꯤꯟꯗꯨ ꯅꯥꯀꯟ ꯑꯃꯗ ꯆꯤꯡꯗꯨꯅ ꯄꯩꯁꯤꯜꯂꯤ꯫ "ꯀꯦꯁꯣꯗꯣ ꯃꯤ ꯍꯥꯠꯄꯒꯤ ꯄꯨꯂꯤꯁꯅ ꯐꯥꯈ꯭ꯔꯦ꯫ ꯈꯕꯔꯗ ꯌꯥꯎꯍꯧꯔꯦ꯫ ꯀꯃꯥꯏ ꯇꯧꯔꯤꯅꯣ?" ꯉꯝꯕ ꯃꯀꯣꯛꯇꯨ ꯅꯥꯟ ꯅꯥꯟꯗꯨꯅ, "ꯀꯩꯅꯣ, ꯀꯦꯁꯣ ꯐꯥꯈ꯭ꯔꯒ ꯑꯩꯉꯣꯟꯗ ꯀꯃꯥꯏ ꯇꯧꯔꯤꯅꯣ ꯍꯪꯉꯤꯁꯤꯕꯣ? ꯑꯩ ꯈꯪꯗꯦ꯫" ꯑꯁꯦꯡꯕꯩ ꯈꯪꯗꯕ꯭ꯔꯣ?" "ꯈꯪꯗꯦꯃꯤ, ꯑꯗꯨ ꯍꯪꯕꯩ ꯆꯪꯉꯛꯏꯔꯣ ꯅꯪꯒꯤꯁꯦ?" "ꯆꯠꯂꯒꯦ꯫ ꯕ꯭ꯔꯦꯛꯐꯥꯁ ꯆꯥꯅꯕ ꯀꯨꯝꯊꯔꯛꯑꯣ꯫" ꯉꯝꯕ ꯁꯅꯥꯊꯣꯏꯒꯤ ꯅꯥꯛꯇ ꯆꯪꯁꯤꯜꯂꯛꯏ꯫ "ꯅꯪ ꯅꯁꯥ ꯀꯩꯁꯨ ꯇꯧꯗ꯭ꯔꯕꯣ?" "ꯇꯧꯗ꯭ꯔꯦ꯫ ꯑꯗꯣ ꯉꯔꯥꯡꯒꯤ..." ꯋꯥ ꯉꯥꯡꯕꯗꯨ ꯂꯣꯏꯗ꯭ꯔꯤꯉꯩ ꯉꯝꯕꯅ ꯃꯔꯛ ꯐꯠ ꯊꯠꯆꯤꯜꯂꯛꯏ꯫ "ꯌꯥꯔꯦ, ꯉꯔꯥꯡꯒꯤꯗꯣ ꯅꯤꯡꯁꯤꯡꯉꯨꯔꯅꯨ꯫ ꯅꯪ ꯀꯣꯂꯦꯖ ꯆꯠꯇꯣꯏ ꯅꯠꯇ꯭ꯔꯣ? ꯁꯟꯗꯦꯅꯤ ꯉꯁꯤ꯫ ꯑꯩꯒ ꯗꯦꯅꯥꯎ ꯑꯝꯇ ꯆꯠꯊꯣꯛꯎꯁꯤꯔꯣ ꯑꯗꯨꯗꯤ? ꯅꯣꯏ ꯑꯦꯛꯁ ꯃꯌꯥꯝꯗꯣ ꯑꯗꯨ ꯍꯧꯔꯒ ꯆꯠꯂꯣ꯫" "ꯑꯦꯛꯁꯀ ꯆꯠꯀꯦ ꯍꯥꯏꯕ ꯅꯠꯇꯦ, ꯅꯪꯒ ꯆꯠꯁꯦ ꯍꯥꯏꯕꯅꯤ꯫" ꯁꯅꯥꯊꯣꯏ ꯋꯥꯈꯜ ꯈꯟꯕꯒꯤ ꯃꯑꯣꯡꯗ ꯉꯥꯏꯍꯥꯛ ꯂꯩ꯫ "ꯂꯩꯅꯥꯅꯦ, ꯕꯨꯡꯉꯣꯅꯦ, ꯗꯥ ꯄ꯭ꯔꯦꯝꯅꯦ, ꯑꯗꯨꯒ ꯗꯥ ꯖꯦꯝꯁꯀ ꯑꯩꯈꯣꯏꯒꯩ ꯄꯨꯟꯅ ꯆꯠꯁꯤ꯫" ꯉꯝꯕ ꯍꯥꯏꯐꯦꯠ ꯄꯩꯊꯣꯛꯇꯨꯅ ꯈꯨꯝꯃꯛꯏ꯫ "ꯑꯗꯨꯃ ꯑꯩ ꯇꯜꯂꯦ, ꯏꯕꯥꯅꯤꯇꯪ ꯆꯠꯁꯦꯅ ꯍꯥꯏꯔꯒ꯫" "ꯑꯗꯨꯗꯤ ꯐꯣꯟꯗꯣ ꯑꯝꯇ ꯄꯤꯌꯨ, ꯑꯩ ꯃꯤ ꯀꯧꯒꯦ꯫" "ꯍꯣꯔꯦꯟꯅꯦ, ꯄꯨꯡ 9ꯗ ꯆꯠꯂꯁꯤ, ꯑꯩ ꯂꯣꯏ ꯍꯥꯏꯈ꯭ꯔꯒꯦ, ꯌꯥꯔꯕ?" ꯑꯁꯤ ꯍꯥꯏꯔꯝꯂꯒ ꯕꯥꯊꯔꯨꯝꯗ ꯆꯪꯈ꯭ꯔꯦ꯫ ꯁꯅꯥꯊꯣꯏ ꯃꯉꯛꯇꯨ ꯍꯥꯏꯐꯦꯠ ꯍꯥꯏꯗꯨꯅ ꯅꯣꯛꯏ꯫ ꯑꯗꯨꯒ ꯃꯥꯁꯨ ꯊꯣꯛꯈ꯭ꯔꯦ꯫ ꯄꯨꯡ 8:30 ꯇꯥꯔꯛꯄ ꯑꯗꯨꯋꯥꯏꯗ ꯉꯝꯕ ꯗ꯭ꯔꯦꯁ ꯑꯞ ꯇꯧꯕ ꯂꯣꯏꯔꯒ ꯁꯅꯥꯊꯣꯏꯒꯤ ꯀꯥꯔꯨꯝꯗ ꯂꯥꯛꯏ꯫ ꯊꯣꯡꯗꯨ ꯍꯥꯟꯅ ꯅꯣꯛ ꯇꯧꯔꯒ ꯃꯅꯨꯡꯗ ꯆꯪꯉꯛꯏ꯫ ꯁꯅꯥꯊꯣꯏ ꯈꯣꯡꯎꯞ ꯃꯔꯤ ꯀꯦꯗꯨꯅ ꯂꯩꯔꯝꯃꯤ꯫ ꯉꯁꯤꯗꯤ ꯈꯣꯡꯒ꯭ꯔꯥꯎ ꯁꯦꯠꯂꯝꯃꯤ, ꯑꯗꯨꯕꯨ ꯌꯦꯡꯕꯗꯗꯤ ꯏꯆꯝ ꯆꯝꯅ ꯌꯥꯝ ꯐꯖꯩ꯫ "ꯂꯣꯏꯔꯦ, ꯊꯣꯛꯑꯁꯤ꯫ ꯉꯥꯏꯈꯣ꯫" ꯑꯁꯤ ꯍꯥꯏꯔꯒ ꯗ꯭ꯔꯦꯁꯤꯡ ꯇꯦꯕꯜꯗꯨꯒꯤ ꯃꯅꯥꯛꯇ ꯆꯪꯁꯤꯟꯗꯨꯅ ꯗ꯭ꯔꯣꯋꯔꯁꯤꯡꯗꯨ ꯆꯤꯡꯊꯣꯛ ꯆꯤꯡꯊꯣꯛꯇꯨꯅ ꯌꯦꯡꯉꯤ꯫ ꯑꯗꯨꯒ ꯂꯤꯞꯁꯇꯤꯛ ꯑꯃ ꯂꯧꯊꯣꯔꯛꯏ, ꯕꯦꯕꯤ ꯄꯤꯡꯛ ꯃꯆꯨꯅꯤ꯫ "ꯁꯦ, ꯁꯤ ꯑꯝꯇ ꯁꯪꯖꯤꯟꯁꯦ, ꯄꯦꯗ꯭ꯔꯦꯛ ꯄꯦꯗ꯭ꯔꯦꯛ ꯀꯥꯞꯅꯕ꯫" "ꯑꯣꯁ, ꯋꯥꯊꯤꯗꯤ꯫" ꯋꯥ ꯉꯥꯡꯅ ꯉꯥꯡꯅ ꯊꯣꯛꯈ꯭ꯔꯦ꯫ ꯉꯝꯕ ꯂꯤꯞꯁꯇꯤꯛꯇꯨ ꯄꯥꯏꯗꯨꯅ ꯇꯥꯟꯅꯔꯛꯏ꯫ ꯎꯄꯥꯏ ꯂꯩꯇꯦ, ꯁꯪꯉꯨ ꯌꯥꯗ꯭ꯔꯦ꯫ ꯑꯅꯤꯗꯨ ꯒꯥꯔꯤ ꯊꯧꯗꯨꯅ ꯊꯣꯔꯛꯂꯒ ꯖꯦꯝꯁꯄꯨ ꯍꯥꯟꯅ ꯄꯤꯛ ꯑꯞ ꯇꯧꯔꯒ ꯄꯥꯔꯤ ꯑꯃꯨꯛ ꯁ꯭ꯀꯨꯜꯗꯒꯤ ꯂꯧꯔꯦ꯫ ꯑꯗꯨꯒ ꯑꯃꯨꯛ ꯂꯩꯅꯥꯕꯨ ꯂꯧꯔꯨꯗꯨꯅ ꯈꯔ ꯅꯛꯄ ꯂꯩꯃꯔꯥꯝ ꯋꯥꯇꯔꯐꯣꯜꯗ ꯍꯥꯟꯅ ꯆꯪꯁꯤ ꯍꯥꯏꯗꯨꯅ ꯂꯥꯛꯏ꯫ ꯄ꯭ꯔꯦꯝꯗꯤ ꯌꯥꯎꯔꯛꯇ꯭ꯔꯦ, ꯊꯕꯛ ꯑꯃ ꯂꯩꯔꯦ ꯍꯥꯏꯗꯨꯅ꯫ ꯂꯩꯅꯥꯅ, "ꯏꯁꯤꯡ ꯆꯥꯏꯕꯤ ꯌꯦꯡꯗꯧꯔꯦꯅꯦꯀꯣ ꯄꯥꯔꯤ?" ꯏꯁꯤꯡ ꯆꯥꯏꯕꯤ ꯍꯥꯏꯕ ꯅꯠꯇꯤꯌꯦ, ꯋꯥꯇꯔꯐꯣꯜ ꯍꯥꯏꯕꯅꯦ꯫ ꯑꯉꯥꯡ ꯃꯆꯥꯅ ꯍꯦꯜꯂꯦꯗ ꯍꯩꯕ꯫ ꯖꯦꯝꯁꯅ ꯍꯥꯏꯔꯛꯄꯅꯤ꯫ ꯉꯝꯕꯗꯣ ꯋꯥꯈꯜ ꯈꯪꯂꯛ ꯂꯥꯛꯄꯗꯧꯅ ꯂꯩꯅꯥꯗ ꯑꯣꯟꯁꯤꯟꯗꯨꯅ ꯈꯪꯍꯥꯏ ꯍꯥꯏꯔꯛꯏ꯫ ꯂꯩꯅꯥ, ꯅꯪꯒꯤ ꯈꯪꯅꯕ BFꯀꯨꯝꯕ ꯂꯩꯕ꯭ꯔꯣ? ꯀꯩꯅꯣꯗ ꯑꯉꯝꯕ, ꯑꯃꯨꯛꯇ ꯍꯪꯗꯕ ꯀꯣꯏꯁꯟ ꯑꯃ ꯍꯪꯉꯤꯁꯤꯕꯣ? ꯑꯗꯣ ꯂꯩꯕ꯭ꯔꯕ? ꯂꯩꯌꯦ꯫ ꯉꯝꯕꯗꯨ ꯖꯦꯝꯁꯇ ꯌꯦꯡꯉꯒ ꯍꯥꯏꯐꯦꯠ ꯁꯨꯒꯠꯇꯨꯅ ꯅꯣꯛꯁꯤꯜꯂꯛꯏ꯫ ꯑꯃꯗꯨꯁꯨ ꯄꯤꯁꯨꯝ ꯑꯅꯤꯗꯨ ꯏꯟꯈꯠꯂꯒ ꯍꯥꯏꯐꯦꯠ ꯄꯩꯁꯤꯜꯂꯛꯏ꯫ ꯁꯨꯝ ꯂꯥꯛꯄꯅ ꯑꯍꯨꯝꯗꯨ ꯋꯥꯇꯔꯐꯣꯜ ꯌꯧꯔꯦ꯫ ꯒꯥꯔꯤ ꯄꯥꯔꯛ ꯇꯧꯔꯝꯂꯒ ꯃꯈꯣꯏ ꯃꯉꯥꯗꯨ ꯒꯥꯔꯤꯗꯒꯤ ꯀꯨꯝꯊꯔꯛꯏ꯫ ꯉꯝꯕꯗꯤ ꯄꯥꯔꯤꯕꯨ ꯃꯈꯨꯠ ꯁꯝꯕꯤꯔꯒ ꯄꯣꯠ ꯌꯣꯜꯂꯤꯕ ꯑꯗꯣꯝꯗ ꯆꯪꯈ꯭ꯔꯦ꯫ ꯑꯍꯨꯝꯗꯣ ꯂꯦꯞꯇꯨꯅ ꯂꯩꯍꯧꯔꯤ꯫ ꯃꯆꯟ, ꯋꯥ ꯑꯝꯇ ꯍꯥꯏꯒꯦꯗꯅ꯫ ꯁꯅꯥꯊꯣꯏ ꯅꯣꯛꯐꯦꯠ ꯇꯧꯅ, ꯍꯥꯏꯌꯣ ꯗꯥ ꯖꯦꯝꯁ꯫ ꯑꯩꯈꯣꯏ ꯂꯥꯝꯕꯁꯦ ꯋꯥ ꯉꯥꯡꯕ ꯀꯌꯥ ꯍꯩꯇꯕꯅꯤ꯫ ꯃꯥꯗꯤ ꯅꯪꯒꯤ ꯅꯨꯡꯁꯤꯕ ꯋꯥꯍꯩ ꯑꯃꯗꯅꯦ ꯄꯨꯝꯅꯃꯛ ꯀꯥꯎꯕꯅꯤ꯫ ꯅꯪꯅ ꯅꯨꯡꯁꯤ ꯍꯥꯏꯔꯛꯄꯗꯨꯅꯦ ꯃꯥꯅ ꯍꯧꯖꯤꯛ ꯉꯥꯏꯔꯤꯁꯦ꯫ ꯂꯩꯅꯥꯗꯨ ꯖꯦꯝꯁꯇ ꯍꯥꯏꯐꯦꯠ ꯌꯦꯡꯉꯤ, ꯑꯗꯨꯒ ꯁꯅꯥꯊꯣꯏꯗ ꯑꯃꯨꯛ ꯑꯣꯟꯁꯤꯜꯂꯛꯇꯨꯅ, ꯀꯩꯅꯣ, ꯍꯧꯖꯤꯛ ꯐꯥꯎꯕ ꯅꯪ ꯗꯥ ꯉꯝꯕꯗ ꯅꯨꯡꯁꯤ ꯍꯥꯏꯗ꯭ꯔꯤꯕꯣ? ꯑꯁ, ꯀꯩꯅꯣ ꯂꯩꯅꯥ? ꯅꯨꯄꯤ ꯑꯇꯣꯞꯄ ꯀꯣꯏꯔꯒ ꯅꯪ ꯁꯣꯏꯗꯅ ꯂꯪꯊꯣꯛꯄꯤꯔꯝꯗꯣꯏꯅꯤꯀꯣ, ꯌꯦꯡꯉꯣ ꯍꯥꯏꯁꯤꯅꯦ ꯑꯩꯅ꯫ ꯂꯪꯊꯣꯛꯇꯅꯕ ꯌꯥꯅꯈ꯭ꯔꯦ꯫ ꯖꯦꯝꯁꯇꯤ ꯑꯅꯤꯗꯨꯒꯤ ꯋꯥꯔꯤꯗꯨꯗ ꯅꯣꯛꯃꯤ ꯅꯣꯛꯃꯤ ꯇꯧꯔꯝꯂꯒ ꯉꯝꯕꯅ ꯂꯩꯔꯤꯕ ꯑꯗꯣꯝꯗ ꯂꯥꯛꯏ꯫ ꯂꯣꯏꯗ꯭ꯔꯤꯕꯣ? ꯂꯣꯏꯔꯦ꯫ ꯑꯃꯁꯦ ꯀꯩ ꯆꯥꯒꯦ ꯍꯥꯏꯔꯛꯇꯣꯏꯖꯥꯠꯅꯣꯅ ꯈꯜꯂꯤꯅꯦ꯫ ꯈꯜꯂꯨꯔꯅꯨ, ꯑꯩꯅ ꯀꯩꯅꯣꯝ ꯏꯜꯂꯝꯃꯕꯅꯤ꯫ ꯉꯝꯕ ꯃꯃꯤꯠꯀꯗꯨ ꯑꯔꯩꯈꯩ ꯂꯥꯎꯊꯣꯛꯂꯒ, ꯀꯔꯤ? ꯀꯔꯤ ꯏꯜꯂꯝꯃꯤꯕ? ꯅꯪ ꯍꯥꯠꯇꯣꯛꯄꯤꯔꯣꯔꯣ? ꯑꯁ, ꯅꯪꯕꯨ ꯅꯨꯡꯁꯤ ꯍꯥꯏꯕ ꯋꯥꯍꯩꯗꯣ ꯑꯣꯊꯣꯔꯛꯅꯕ ꯋꯥꯍꯩ ꯏꯜꯂꯝꯕꯅꯤꯃꯦ꯫ ꯑꯣ, ꯑꯗꯨꯔꯥ? ꯁꯛꯁꯤꯗꯤ꯫ ꯑꯩ ꯄꯥꯔꯤꯒꯅꯦ ꯃꯥꯡꯗ ꯆꯠꯀꯦ, ꯆꯥꯟꯁ ꯂꯧꯁꯤꯜꯂꯣ꯫ ꯄꯥꯔꯤ, ꯂꯥꯛꯑꯣ ꯍꯦ, ꯑꯩꯒ ꯆꯠꯄ ꯍꯧꯔꯁꯤ꯫ ꯑꯁꯤ ꯍꯥꯏꯔꯒ ꯄꯥꯔꯤꯕꯨ ꯃꯈꯨꯠ ꯁꯝꯗꯨꯅ ꯄꯨꯔꯒ ꯆꯠꯄ ꯍꯧꯈ꯭ꯔꯦ꯫ ꯉꯝꯕ ꯃꯨꯔꯨꯝ ꯃꯨꯔꯨꯝ ꯁꯣꯜꯂꯒ ꯁꯅꯥꯊꯣꯏ ꯍꯣꯏꯅ ꯂꯩꯔꯤꯕ ꯑꯗꯣꯝꯗꯨꯗ ꯂꯥꯛꯏ꯫ ꯅꯨꯡꯁꯤ ꯍꯥꯏꯗ꯭ꯔꯁꯨ ꯊꯃꯣꯏꯗ ꯅꯨꯡꯁꯤꯔꯤꯁꯤꯅ ꯂꯩꯐꯝ ꯈꯪꯗꯈꯩ ꯉꯥꯎꯍꯜꯂꯦ꯫ ꯍꯧꯖꯤꯛꯄꯨ ꯅꯨꯡꯁꯤ ꯀꯥꯏꯅ ꯍꯥꯏꯔꯛꯑꯗꯤ ꯀꯩꯅꯣ ꯑꯩꯅ ꯇꯧꯗꯣꯏꯁꯤꯕꯣ? ꯇꯥꯝꯆꯥ ꯀꯥꯏꯅ ꯇꯪꯒ ꯀꯧꯔꯛꯄꯗꯨꯗ ꯄꯨꯝꯅ ꯄꯨꯂꯞ ꯌꯣꯠꯅꯤꯡꯉꯀꯥꯟꯁꯤꯗ꯫" ꯃꯥꯅ ꯂꯥꯛꯄꯗꯨ ꯎꯕꯗ ꯂꯤꯅꯥꯗꯣ ꯄ꯭ꯔꯞ ꯄ꯭ꯔꯞ ꯃꯥꯅ ꯂꯥꯛꯂꯤꯕ ꯑꯗꯣꯝꯗ ꯂꯥꯛꯏ꯫ ꯑꯗꯨꯒ ꯈꯔ ꯇꯞꯂꯞ ꯇꯧꯅ, "ꯈꯔ ꯇꯞꯅ ꯂꯥꯛꯑꯣ ꯊꯣꯏꯁꯦ, ꯁꯤ ꯃꯇꯥꯡꯁꯤꯗ ꯌꯥꯝ ꯏꯀꯥꯏꯒꯟꯕꯅꯤ, ꯏꯀꯥꯏꯗꯅꯕ ꯁꯤꯜꯂꯨꯀꯣ꯫" ꯄꯥꯔꯤꯍꯣꯏꯅ ꯆꯠꯂꯤꯕ ꯑꯗꯣꯝꯗ ꯑꯃꯨꯛ ꯑꯣꯟꯁꯤꯟꯗꯨꯅ ꯆꯤꯟꯆꯠ ꯆꯠꯇꯨꯅ ꯂꯥꯎꯏ, "ꯄꯥꯔꯤ, ꯉꯥꯏꯈꯣꯅꯦ, ꯄꯨꯟꯅ ꯆꯠꯃꯤꯟꯅꯁꯦ!" ꯉꯝꯕ ꯅꯣꯛꯃꯤ ꯅꯣꯛꯃꯤ ꯁꯅꯥꯊꯣꯏꯒꯤ ꯅꯥꯛꯇ ꯆꯪꯉꯛꯏ꯫ ꯁꯅꯥꯊꯣꯏꯅ ꯉꯝꯕꯗ ꯌꯦꯡꯉꯒ ꯍꯪꯂꯛꯏ, "ꯂꯩꯅꯥꯅ ꯀꯩ ꯍꯥꯏꯔꯝꯃꯤꯅꯣ?" "ꯑꯩꯁꯦ ꯅꯨꯡꯁꯤꯕ꯭ꯔꯥ ꯍꯪꯉꯣꯅ ꯍꯥꯏꯔꯝꯃꯤ꯫ ꯄꯨꯟꯅ ꯆꯠꯃꯤꯟꯅꯁꯦꯅ ꯂꯥꯛꯑꯒ꯫" ꯃꯥꯡ ꯊꯥꯗꯨꯅ ꯆꯠꯄ ꯍꯧꯈꯤ꯫ ꯉꯝꯕꯁꯨ ꯃꯥꯒ ꯃꯥꯟꯅꯅ ꯆꯠꯅꯕ ꯍꯣꯠꯅꯩ꯫ "ꯁꯅꯥ!" "ꯀꯩꯅꯣ? ꯑꯗꯨꯃꯥꯏ ꯈꯨꯝꯅꯕ꯭ꯔꯥ?" "ꯍꯥꯏꯔꯛꯑꯣ ꯇꯥꯏ꯫" "ꯑꯩꯗꯤ ꯅꯪꯅ ꯅꯨꯡꯁꯤ ꯁꯨꯡꯍꯥꯏ ꯍꯥꯏꯗ꯭ꯔꯁꯨ ꯑꯩꯗꯤ ꯅꯪ ꯑꯗꯨꯝ ꯅꯨꯡꯁꯤꯅꯤ꯫ ꯅꯪꯅ ꯑꯌꯥꯕ ꯄꯤꯕꯤꯔꯕꯅꯤꯅ꯫ ꯑꯗꯣ ꯑꯃꯨꯛꯇꯪꯗꯤ ꯇꯥꯅꯤꯡꯉꯤꯗ꯫" "ꯀꯩꯕꯣ?" "ꯅꯪꯅ ꯅꯨꯡꯁꯤ ꯍꯥꯏꯕꯗꯣ꯫" ꯁꯅꯥꯊꯣꯏ ꯈꯨꯝꯃꯛꯇ꯭ꯔꯦ, ꯇꯨꯃꯤꯟ ꯆꯠꯂꯦ꯫ "ꯁꯅꯥ!" "ꯁꯨꯡꯍꯥꯏ ꯍꯥꯏꯔꯔꯣꯏꯗ꯭ꯔꯣ ꯅꯪ? ꯑꯍꯥ, ꯑꯩꯁꯦ ꯆꯥꯛꯍꯜꯂꯒ ꯑꯗꯨꯝ ꯊꯝꯗꯣꯏꯔꯣ?" ꯉꯝꯕꯒꯤ ꯋꯥꯍꯩꯗꯨꯗ ꯁꯅꯥꯊꯣꯏ ꯋꯥꯍꯩ ꯈꯔ ꯁꯨꯔꯨ ꯁꯨꯔꯨ ꯅꯩꯁꯤꯟꯗꯨꯅ ꯈꯨꯝꯃꯤ꯫ "ꯃꯤꯅ ꯉꯔꯥꯡ ꯍꯥꯏꯒꯦ ꯇꯧꯔꯒ ꯃꯥꯅ ꯑꯇꯣꯞꯄ ꯅꯨꯄꯤ ꯑꯃ ꯎꯅꯔ ꯂꯩꯔꯒ꯫" ꯉꯝꯕ ꯃꯌꯦꯛ ꯁꯦꯡꯅ ꯇꯥꯏ, ꯃꯥꯅ ꯁꯨꯔꯨ ꯁꯨꯔꯨ ꯅꯩꯁꯤꯟꯗꯨꯅ ꯉꯥꯡꯂꯁꯨ꯫ "ꯑꯣ, ꯑꯩꯗꯤ ꯆꯥꯟꯁ ꯐꯖꯕ ꯑꯃ ꯏꯁꯥꯅ ꯃꯥꯡꯍꯟꯖꯔꯕ꯫ ꯑꯗꯣ ꯍꯧꯖꯤꯛ ꯍꯥꯏꯔꯛꯑꯣ꯫" ꯁꯅꯥꯊꯣꯏ ꯉꯝꯕꯗ ꯍꯥꯏꯐꯦꯠ ꯌꯦꯡꯉꯛꯏ꯫ ꯁ꯭ꯇꯦꯌꯔ ꯂꯩꯕ ꯃꯄꯥꯗꯨꯁꯨ ꯌꯧꯔꯛꯂꯦ꯫ ꯑꯅꯤꯗꯨ ꯇꯞꯂꯤ ꯇꯞꯂꯤ ꯁ꯭ꯇꯦꯌꯔꯗꯨ ꯀꯥꯕ ꯍꯧꯏ꯫ "ꯈꯨꯝꯃꯔꯣꯏꯗ꯭ꯔꯣ ꯁꯅꯥ? ꯌꯥꯝ ꯇꯧ ꯉꯝꯃꯤ ꯅꯪꯁꯦ꯫ ꯀꯃꯥꯏꯅ? ꯑꯩꯕꯨ ꯅꯝꯗꯅ ꯅꯨꯡꯁꯤ ꯍꯥꯏꯍꯟꯗꯣꯔꯦ꯫" ꯏꯀꯥꯏꯗꯨꯅ ꯃꯃꯥꯏꯗꯨ ꯅꯣꯟꯊꯈ꯭ꯔꯦ꯫ ꯉꯝꯕ ꯅꯣꯛꯃꯤ ꯅꯣꯛꯃꯤ ꯇꯧꯗꯨꯅ ꯁꯅꯥꯊꯣꯏꯒꯤ ꯈꯨꯠꯇꯨ ꯂꯥꯝꯗꯨꯅ ꯄꯥꯏꯔꯛꯏ꯫ "ꯑꯃꯨꯛꯇꯪ ꯍꯥꯏꯔꯛꯑꯣ, ꯑꯃꯨꯛꯇꯪ ꯇꯥꯖꯒꯦ꯫ ꯑꯩ ꯅꯨꯡꯁꯤꯕ꯭ꯔꯣ ꯁꯅꯥ?" ꯁꯅꯥꯊꯣꯏ ꯅꯣꯟꯊꯗꯨꯅ ꯃꯀꯣꯛꯇꯨ ꯅꯣꯝꯃꯤ꯫ "ꯃꯈꯣꯜ ꯊꯣꯛꯅ ꯍꯥꯏꯔꯛꯑꯣ, ꯅꯪꯒꯤ ꯈꯣꯟꯖꯦꯜꯗꯨꯅ ꯍꯥꯏꯕꯗꯨꯅꯤ ꯇꯥꯅꯤꯡꯂꯤꯁꯦ꯫ ꯅꯨꯡꯁꯤ ꯍꯥꯏꯕ꯫" ꯃꯤꯁꯨ ꯑꯃ ꯑꯅꯤ ꯃꯈꯣꯏꯒꯤ ꯃꯥꯡꯗ ꯇꯨꯡꯗ ꯆꯠꯂꯤ꯫ ꯉꯝꯕ ꯃꯅꯤꯡ ꯃꯃꯥꯡ ꯂꯩꯗꯨꯅ ꯌꯦꯡꯉꯤ, ꯑꯗꯨꯒ ꯊꯥꯡꯂꯝꯕ ꯈꯣꯡꯊꯥꯡꯗꯨ ꯆꯞ ꯂꯦꯞꯄꯤ꯫ ꯁꯅꯥꯊꯣꯏ ꯆꯠꯂꯤꯕꯗꯨ ꯂꯦꯞꯂꯒ ꯇꯤꯉꯛ ꯇꯤꯉꯛ ꯃꯥꯁꯨ ꯉꯝꯕꯗ ꯌꯦꯡꯉꯛꯏ꯫ ꯀꯩꯗꯧꯔꯒꯦ? ꯉꯥꯏꯈꯣ꯫ ꯉꯥꯏꯍꯥꯛ ꯂꯦꯞꯄꯤ ꯑꯅꯤꯗꯨ꯫ ꯃꯈꯣꯏꯒꯤ ꯇꯨꯡꯗ ꯂꯥꯛꯄ ꯃꯤꯁꯤꯡꯗꯨ ꯃꯈꯣꯏꯗꯒꯤ ꯃꯥꯡ ꯍꯦꯛ ꯊꯥꯈꯤꯕꯒ ꯉꯝꯕ ꯁꯅꯥꯊꯣꯏꯕꯨ ꯈꯪꯆꯤꯡ ꯆꯤꯡꯁꯤꯜꯂꯤ꯫ ꯁꯅꯥꯊꯣꯏꯁꯨ ꯉꯥꯛꯄ ꯉꯝꯍꯧꯗ꯭ꯔꯗꯨꯅ ꯉꯝꯕꯒꯤ ꯊꯕꯛꯇꯨꯗ ꯌꯩꯁꯤꯜꯂꯤ꯫ ꯉꯝꯕꯅ ꯁꯅꯥꯊꯣꯏꯒꯤ ꯃꯤꯠꯇ ꯃꯨꯟꯅ ꯌꯦꯡꯗꯨꯅ ꯅꯨꯡꯁꯤꯅ ꯀꯧꯔꯛꯏ, "ꯁꯅꯥ!" ꯁꯅꯥꯊꯣꯏ ꯃꯃꯤꯠ ꯑꯔꯥꯎꯕ ꯑꯅꯤꯗꯨ ꯇꯤꯉꯛ ꯇꯤꯉꯛ ꯌꯦꯡꯈꯠꯂꯛꯏ꯫ ꯉꯝꯕꯅ ꯃꯨꯟꯅ ꯌꯦꯡꯗꯨꯅ ꯂꯩꯔꯝꯕꯗꯨꯗ ꯏꯀꯥꯏꯔꯗꯨꯅ ꯃꯃꯥꯏꯗꯨ ꯀꯣꯏꯂꯩ ꯂꯩꯗꯨꯅ ꯅꯥꯛ ꯌꯦꯠꯇ ꯌꯦꯡꯉꯤ꯫ ꯉꯝꯕ ꯃꯈꯨꯠ ꯌꯦꯠꯇꯨꯅ ꯁꯅꯥꯊꯣꯏꯒꯤ ꯈ꯭ꯋꯥꯡꯗ ꯇꯞꯅ ꯀꯣꯟꯁꯤꯜꯂꯛꯏ꯫ "ꯁꯅꯥ, ꯑꯝꯇ ꯈꯨꯝꯃꯛꯑꯣꯁꯦ꯫" ꯁꯅꯥꯊꯣꯏ ꯃꯃꯤꯠꯇꯨ ꯀꯣꯏꯑꯣꯠ ꯑꯣꯠꯂꯒ, "ꯃꯤ ꯂꯥꯛꯀꯅꯤꯌꯦ, ꯃꯊꯛꯇ ꯀꯥꯔꯁꯤ꯫" ꯉꯝꯕ ꯃꯃꯥꯏꯗꯨ ꯈꯔ ꯅꯣꯟꯊꯔꯛꯑꯒ ꯁꯅꯥꯊꯣꯏꯒꯤ ꯈꯖꯥꯏꯗ ꯆꯤꯝꯕꯥꯜꯗꯨꯅ ꯊꯤꯡꯉꯛꯏ꯫ ꯁꯅꯥꯊꯣꯏ ꯄꯥꯈꯠꯄꯒ ꯏꯀꯥꯏꯕꯒ ꯄꯨꯟꯁꯤꯟꯗꯨꯅ ꯃꯈꯨꯠ ꯑꯅꯤꯗꯨ ꯆꯪꯗꯨꯅ ꯉꯝꯕꯒꯤ ꯊꯕꯥꯛꯇꯨꯗ ꯈꯔ ꯏꯟꯊꯣꯔꯛꯏ꯫ ꯑꯗꯨꯒ ꯃꯊꯛꯂꯣꯝꯗ ꯄ꯭ꯔꯞ ꯄ꯭ꯔꯞ ꯀꯥꯈꯠꯈ꯭ꯔꯦ꯫ ꯉꯝꯕꯁꯨ ꯅꯣꯛꯃꯤ ꯅꯣꯛꯃꯤ ꯇꯥꯟꯅꯔꯛꯇꯨꯅ ꯃꯈꯨꯠꯇꯨ ꯑꯃꯨꯛ ꯂꯥꯝꯗꯨꯅ ꯄꯥꯏꯔꯒ ꯀꯥꯃꯤꯟꯅꯔꯛꯏ꯫ ꯃꯈꯣꯏ ꯃꯉꯥ ꯀꯣꯏꯕ ꯌꯥꯕ ꯀꯣꯏꯔꯦ꯫ ꯉꯝꯕ ꯁꯦꯀꯦꯟ ꯑꯃ ꯐꯥꯎꯕ ꯂꯦꯝꯅ ꯊꯥꯗꯦ꯫ ꯁꯅꯥꯊꯣꯏꯒꯤ ꯃꯇꯨꯡ ꯀꯣꯏꯏꯟ ꯏꯟꯅꯩ꯫ ꯁꯨꯔꯨ ꯁꯨꯔꯨ ꯍꯦꯛ ꯅꯩꯗꯨꯅ ꯂꯩ꯫ ꯂꯥꯛꯃꯤꯟꯅꯔꯤꯕ ꯃꯌꯥꯝꯗꯨ ꯉꯝꯕꯒꯤ ꯃꯇꯧꯗꯨꯗ ꯅꯣꯛꯄꯗ ꯂꯣꯏꯔꯕꯅꯤ꯫ ꯁꯅꯥꯊꯣꯏꯗꯤ ꯏꯀꯥꯏꯕꯅ ꯈꯖꯥꯏ ꯑꯅꯤꯗꯨ ꯉꯥꯡꯁꯪ ꯉꯥꯡꯉꯤ꯫ ꯑꯔꯣꯏꯕꯗ ꯃꯈꯣꯏ ꯃꯉꯥ ꯐꯥꯁ ꯐꯨꯗ ꯑꯃꯗ ꯆꯪꯉꯛꯏ꯫ ꯑꯍꯥꯡꯕ ꯇꯦꯕꯜ ꯑꯃꯗ ꯆꯪꯁꯤꯟꯗꯨꯅ ꯐꯝꯃꯤ꯫ ꯉꯝꯕꯗꯤ ꯁꯅꯥꯊꯣꯏꯒꯤ ꯃꯅꯥꯛꯇ ꯆꯪꯁꯤꯟꯗꯨꯅ ꯐꯝꯂꯦ꯫ ꯖꯦꯝꯁꯇꯨ ꯉꯁꯥꯏꯗꯒꯤ ꯇꯧꯔꯤꯕ ꯉꯝꯕꯒꯤ ꯃꯇꯧꯗꯨꯗ, "ꯀꯩꯅꯣ ꯅꯨꯄꯥ, ꯑꯃꯨꯛꯇꯗꯤ ꯑꯉꯥꯡꯗꯣ ꯐ꯭ꯔꯤ ꯑꯣꯏꯍꯜꯂꯨꯗꯅ, ꯁꯣꯔꯒꯗꯣ ꯂꯣꯏ ꯐꯨꯜꯂꯅꯤ ꯍꯥꯏ ꯋꯥꯅꯤ꯫" ꯉꯝꯕꯗꯤ ꯊꯋꯥ ꯁꯥꯗꯅ ꯏꯔꯥꯏ ꯂꯥꯏꯅ ꯈꯨꯝꯗꯣꯔꯛꯏ, "ꯏꯔꯜ ꯁꯪꯖꯕꯅꯤ, ꯅꯔꯜ ꯁꯪꯕ ꯅꯠꯇꯦ꯫" "ꯄꯨꯔꯥ ꯃꯥꯏ ꯑꯃ ꯑꯣꯏꯔꯦꯀꯣ ꯃꯁꯤ ꯅꯨꯄꯥꯁꯦ꯫ ꯁ꯭ꯀꯤꯟꯗꯣ ꯃꯆꯦꯠ ꯃꯆꯦꯠ ꯑꯝꯇ ꯂꯧꯍꯧꯒꯦꯍꯦ, ꯍꯌꯦꯡ ꯏꯆꯥꯒꯤ ꯖꯟꯇ꯭ꯔꯗ ꯍꯥꯞꯀꯦ꯫" ꯂꯩꯅꯥꯗꯤ ꯑꯅꯤꯗꯨꯒꯤ ꯋꯥꯔꯤꯗꯨꯗ ꯅꯣꯛꯂꯒ, "ꯑꯩꯗꯤꯕ ꯅꯣꯛꯄꯗ ꯁꯤꯗꯧꯔꯦ ꯉꯁꯤ꯫" ꯐꯪꯗꯕ ꯃꯤꯅ ꯆꯥꯛꯄꯁꯤꯗꯤ ꯀꯔꯤꯗ ꯍꯥꯏꯔꯨꯅꯤ? ꯋꯥꯈꯜ ꯃꯆꯥ ꯑꯃ ꯁꯥꯒꯠꯆꯕꯗꯨꯁꯨ ꯉꯁꯤ ꯂꯣꯏꯅ ꯀꯥꯏꯔꯕ꯫ ꯑꯗꯨꯗꯗꯤ ꯆꯥꯛꯄꯒꯤ ꯇꯧꯔꯤꯅꯤꯅꯦ꯫" ꯂꯩꯔꯤꯕ ꯃꯦꯅꯨꯗꯨ ꯂꯧꯗꯨꯅ ꯁꯅꯥꯊꯣꯏꯒꯤ ꯃꯥꯡꯗ ꯑꯃ ꯏꯟꯁꯤꯜꯂꯤ, ꯑꯗꯨꯒ ꯄꯥꯔꯤꯒꯤ ꯃꯥꯡꯗ ꯑꯃ, ꯑꯗꯨꯒ ꯖꯦꯝꯁꯇ ꯑꯃꯨꯛ ꯑꯣꯟꯁꯤꯜꯂꯒ ꯃꯉꯛꯀꯗꯨ ꯇꯧꯔꯒꯗꯨꯅ ꯍꯥꯏꯔꯛꯏ, "ꯑꯣꯏ, ꯁꯛꯇꯥ, ꯑꯉꯥꯡꯒꯤ ꯆꯥꯅꯤꯡꯕꯗꯨ ꯈꯟꯍꯜꯂꯨ꯫ ꯗꯥꯏꯅꯥ, ꯑꯄꯥꯝꯕꯗꯨ ꯈꯜꯂꯨ꯫" ꯁꯅꯥꯊꯣꯏꯗ ꯑꯃꯨꯛ ꯑꯣꯟꯁꯤꯟꯗꯨꯅ, "ꯁꯅꯥ, ꯅꯪ ꯀꯩ ꯆꯥꯅꯤꯡꯒꯦ? ꯑꯄꯥꯝꯕꯗꯣ ꯈꯜꯂꯣ꯫ ꯅꯪ ꯇꯥꯝꯆꯥꯅ ꯂꯣꯏ ꯂꯩꯊꯔꯗꯧꯅꯦ꯫ ꯍꯥꯏꯌꯨꯁꯦ ꯑꯄꯥꯝꯕꯗꯣ꯫" ꯁꯅꯥꯊꯣꯏ ꯄꯤꯁꯨꯝ ꯑꯅꯤꯗꯨ ꯁꯨꯛꯑꯒ ꯃꯃꯤꯠꯇꯨ ꯄꯩꯔꯗꯨꯅ ꯁꯥꯎꯅꯤꯡꯅ ꯌꯦꯡꯉꯛꯏ꯫ ꯈꯨꯝꯕꯗꯤ ꯈꯨꯝꯃꯛꯇꯦ꯫ ꯉꯝꯕꯗꯤ ꯅꯣꯛꯐꯦꯠꯄꯨ ꯇꯧꯁꯤꯜꯂꯛꯏ꯫ ꯁꯅꯥꯊꯣꯏꯗꯨ ꯄꯩꯔꯗꯨꯅ ꯂꯨꯛꯊꯔꯒ ꯃꯦꯅꯨꯗꯨꯗ ꯌꯦꯡꯗꯨꯅ ꯂꯩꯈ꯭ꯔꯦ꯫ ꯉꯝꯕ ꯅꯣꯛꯃꯤ ꯅꯣꯛꯃꯤ ꯁꯅꯥꯊꯣꯏꯒꯤ ꯇꯝꯄꯥꯛꯇ ꯂꯩꯔꯤꯕ ꯃꯈꯨꯠꯇꯨ ꯂꯥꯝꯗꯨꯅ ꯄꯥꯏꯔꯛꯏ꯫ ꯁꯅꯥꯊꯣꯏ ꯃꯈꯨꯠꯇꯨ ꯐꯠ ꯁꯠꯇꯣꯛꯏ꯫ ꯑꯗꯨꯒ ꯃꯦꯅꯨꯗꯨꯗ ꯌꯦꯡꯉꯝꯕ ꯃꯤꯠꯇꯨ ꯉꯝꯕꯗ ꯁꯥꯎꯅ ꯌꯦꯡꯂꯛꯏ꯫ ꯉꯝꯕꯗꯤ ꯅꯣꯛꯃꯤ ꯅꯣꯛꯃꯤ ꯑꯗꯨꯃꯛ ꯇꯧꯔꯤ꯫ "ꯋꯦꯇꯔ!" ꯖꯦꯝꯁꯀꯤ ꯈꯣꯟꯖꯦꯜꯗꯨꯗ ꯁꯅꯥꯊꯣꯏꯁꯨ ꯃꯃꯥꯏꯗꯨ ꯂꯩꯊꯣꯛꯈꯤ꯫ ꯉꯝꯕ ꯇꯦꯕꯜꯗꯨꯗ ꯈꯨꯅꯤꯡꯗꯨꯅ ꯁꯧꯔꯒ ꯃꯃꯥꯏꯗꯨ ꯁꯅꯥꯊꯣꯏꯗ ꯑꯣꯟꯁꯤꯜꯂꯒ ꯌꯦꯡꯗꯨꯅ ꯂꯩꯈ꯭ꯔꯦ꯫ ꯉꯝꯕꯒꯤ ꯃꯇꯧꯗꯨꯗ ꯖꯦꯝꯁꯇꯨ ꯋꯥ ꯉꯥꯡꯉꯣꯏ ꯉꯝꯗ꯭ꯔꯦ꯫ "ꯍꯦꯟꯃꯜꯂꯦꯀꯣ! ꯀꯔꯤꯅꯣ? ꯅꯣꯏ ꯑꯅꯤꯒꯤ ꯃꯅꯥꯛꯇ ꯂꯩꯔꯨꯕ ꯑꯩꯈꯣꯏꯅ ꯂꯥꯜꯂꯗ꯭ꯔꯥ ꯈꯪꯗꯦ ꯇꯧꯔꯤꯁꯦ꯫" ꯉꯝꯕ ꯈꯨꯝꯕꯤꯔꯛꯇꯦ꯫ ꯅꯣꯛꯃꯤ ꯅꯣꯛꯃꯤ ꯁꯅꯥꯊꯣꯏꯗ ꯑꯗꯨꯃꯛ ꯌꯦꯡꯗꯨꯅ ꯂꯩ꯫ ꯋꯦꯇꯔꯗꯨꯅ ꯆꯪꯂꯛꯇꯨꯅ ꯅꯣꯠꯄꯦꯗ ꯑꯃꯗ ꯀꯩ ꯀꯩꯅꯣ ꯀꯟꯅ ꯏꯁꯤꯜꯂꯤ꯫ ꯉꯝꯕ ꯃꯆꯤ ꯂꯦꯡꯗꯦ꯫ ꯁꯅꯥꯊꯣꯏꯗꯤ ꯏꯀꯥꯏꯕꯅ ꯇꯧꯐꯝ ꯈꯪꯗ ꯐꯠ ꯂꯦꯞꯈꯠꯇꯨꯅ ꯋꯦꯇꯔꯗꯨꯗ ꯑꯣꯟꯁꯤꯟꯗꯨꯅ ꯍꯪꯂꯛꯏ, "ꯑꯦꯛꯁꯀ꯭ꯌꯨꯁ ꯃꯤ꯫" "ꯌꯦꯁ꯫" "ꯋꯥꯁꯔꯨꯝꯁꯦ ꯀꯗꯣꯝꯗ ꯂꯩꯒꯦ?" "ꯑꯣ, ꯌꯥꯅꯤ ꯃꯤꯁ, ꯑꯩ ꯇꯥꯛꯆꯒꯦ꯫" ꯑꯗꯨ ꯍꯥꯏꯔꯒ ꯋꯦꯇꯔꯗꯨ ꯃꯥꯡ ꯊꯥꯗꯨꯅ ꯆꯠꯄ ꯍꯧꯏ꯫ ꯁꯅꯥꯊꯣꯏ ꯂꯩꯅꯥꯍꯣꯏꯗ ꯍꯥꯏꯐꯦꯠ ꯌꯦꯡꯉꯝꯃꯒ ꯋꯦꯇꯔꯗꯨꯒꯤ ꯃꯇꯨꯡ ꯏꯟꯅꯗꯨꯅ ꯆꯠꯈ꯭ꯔꯦ꯫ ꯉꯝꯕ ꯉꯥꯊꯔꯝꯕ ꯃꯁꯥꯗꯨ ꯅꯣꯟꯈꯠꯇꯨꯅ ꯆꯨꯝꯅ ꯐꯝꯃꯤ ꯅꯣꯛꯃꯤ ꯅꯣꯛꯃꯤ꯫ "ꯗꯥ ꯉꯝꯕ, ꯑꯃꯁꯦ ꯏꯀꯥꯏꯗꯅ ꯁꯨꯛꯊꯣꯛ ꯊꯣꯛꯂꯛꯇꯗꯅꯅꯦꯀꯣ꯫" "ꯆꯪꯉꯒ ꯀꯧꯊꯣꯛꯎꯔ ꯂꯣꯏꯔꯦ ꯀꯩꯅꯣ꯫" "ꯉꯝꯃꯤꯗꯀꯣ, ꯉꯝꯕ ꯏꯕꯣ ꯅꯪꯅ ꯉꯝꯕꯁꯦ꯫ ꯑꯩꯗꯤ ꯂꯩꯇ꯭ꯔꯛ ꯃꯅꯨꯡꯗ ꯍꯨꯠꯂꯒ ꯆꯪꯅꯤꯡꯉꯦꯍꯦ꯫" "ꯆꯪꯅꯤꯡꯉ ꯆꯪꯉꯨꯅ, ꯑꯩꯗꯤ ꯁꯦꯀꯦꯟ ꯑꯃ ꯐꯥꯎꯕ ꯃꯥꯡꯍꯟꯕ ꯌꯥꯗꯦ꯫ ꯅꯨꯃꯤꯠ 5-6ꯅꯤꯁꯦ꯫ ꯍꯧꯗꯣꯛꯆꯟꯈ꯭ꯔꯤꯁꯤ ꯐꯥꯎꯕꯅꯦ ꯍꯧꯒꯠꯂꯒ ꯏꯟꯅꯅꯤꯡꯉꯀꯥꯟꯁꯤꯗ꯫" "ꯌꯥꯔꯦꯀꯣ ꯅꯨꯄꯥ, ꯅꯪ ꯌꯥꯔꯦ꯫ ꯀꯩꯅꯣ ꯗꯥ ꯉꯝꯕ, ꯅꯨꯃꯤꯠ 5-6ꯅꯤ ꯂꯩꯔꯒ ꯀꯥꯏꯅꯗꯣꯏꯔꯥ ꯍꯥꯏꯁꯦ?" "ꯀꯥꯏꯅꯕ ꯋꯥꯗꯤ ꯁꯨꯀꯥꯏ ꯀꯥꯏꯅꯔꯣꯏꯗ꯫" "ꯑꯗꯨꯒ ꯀꯩꯅꯣ ꯍꯥꯏꯗꯨꯕꯣ? ꯑꯩ ꯒ꯭ꯌꯥꯟ ꯇꯥꯗ꯭ꯔꯦ꯫" "ꯃꯤ ꯉꯥꯎꯔꯛꯄꯩꯅꯦ, ꯃꯤ ꯉꯥꯎꯔꯛꯄꯩ꯫ ꯃꯤꯅ ꯈꯪꯕ ꯂꯣꯟꯅꯦ ꯄꯥꯛꯅ ꯉꯥꯡꯉꯔꯣꯏ꯫ ꯁꯠ ꯁꯠ ꯆꯥꯔꯒ ꯌꯨꯝ ꯃꯥꯏꯀꯩ ꯄꯥꯡꯖꯈ꯭ꯔꯒꯦ, ꯅꯠꯇ꯭ꯔꯗꯤ ꯑꯩ ꯂꯦꯛꯔꯛ ꯆꯪꯈꯤꯕꯁꯨ ꯑꯣꯏꯔꯣꯏ꯫" ꯋꯦꯇꯔ ꯑꯃ ꯊꯣꯔꯛꯇꯨꯅ ꯆꯥꯅꯕꯁꯤꯡꯗꯣ ꯁꯔꯚ ꯇꯧꯔꯦ꯫ ꯋꯦꯇꯔꯗꯨꯁꯨ ꯑꯃꯨꯛ ꯆꯪꯈ꯭ꯔꯦ꯫ ꯁꯅꯥꯊꯣꯏꯗꯣ ꯄꯥꯛꯅ ꯂꯥꯛꯇꯦ꯫ ꯉꯝꯕ ꯃꯉꯛ ꯊꯥꯡꯒꯠ ꯊꯥꯡꯒꯠꯇꯨꯅ ꯌꯦꯡꯂꯤ꯫ "ꯃꯔꯤꯜ ꯆꯠꯂꯅꯤꯌꯦ ꯅꯉꯛꯇꯣ꯫ ꯋꯥꯏꯜ ꯑꯦꯅꯤꯃꯦꯜ ꯑꯣꯜꯂꯒꯦ ꯍꯥꯏꯔꯣ?" "ꯄꯥꯛꯅ ꯊꯣꯛꯂꯛꯑꯔꯣꯏ ꯈꯪꯉꯦ ꯑꯃꯗꯣ꯫ ꯃꯥꯅ ꯏꯀꯥꯏꯕ ꯈꯥꯡꯂꯤꯉꯩ ꯁꯣꯝꯗ ꯑꯃꯗꯤ ꯑꯅꯧꯕ ꯁ꯭ꯄꯦꯁꯤꯁ ꯑꯣꯟꯗꯧꯔꯦ꯫ ꯖꯤꯔꯥꯐꯀꯤ ꯀꯥꯡꯕꯨ ꯑꯣꯟꯗꯧꯔꯦꯕ꯫ ꯑꯩꯈꯣꯏ ꯂꯥꯏꯔꯤꯛꯇ ꯌꯥꯎꯏꯉꯣ ꯖꯤꯔꯥꯐꯇꯣ꯫" "ꯃꯥꯟꯕ꯭ꯔꯥ ꯌꯦꯡꯉꯣ ꯅꯣꯏ ꯏꯕꯥꯏꯁꯦ?" "ꯃꯥꯟꯗꯦꯗ ꯏꯕꯥꯏꯗꯤ꯫ ꯑꯗꯣ ꯑꯩꯈꯣꯏ ꯏꯕꯥꯏꯁꯦ ꯑꯩꯈꯣꯏ ꯏꯃꯥꯟꯅꯕꯗꯅꯦ ꯃꯁꯛ ꯌꯥꯝ ꯐꯖꯩꯅ ꯍꯥꯏꯔꯤꯕ꯫" "ꯑꯗꯨꯝ ꯅꯩꯕꯅꯤꯅ ꯈꯨꯝꯃꯨ꯫" "ꯄꯦꯜꯂꯕꯅꯤꯍꯦ ꯑꯩꯗꯤ꯫" ꯉꯝꯕ ꯃꯊꯟꯇ ꯋꯥꯈꯜꯗ ꯈꯜꯂꯤ꯫ "ꯑꯩꯅ ꯈꯨꯠ ꯅꯥꯕꯩ ꯆꯥꯟꯁ ꯂꯧꯔꯒ ꯏꯟꯍꯟꯒꯦ ꯇꯧꯔꯒ ꯋꯥꯁꯔꯨꯝꯗ ꯂꯣꯠꯈ꯭ꯔꯦꯕ꯫ ꯑꯗꯨꯕꯨꯗꯤ ꯏꯟꯂꯨ ꯌꯥꯔꯣꯏꯅꯦ ꯃꯌꯥꯝ ꯃꯃꯥꯡꯁꯤꯗ꯫ ꯑꯁ, ꯃꯤꯅꯤꯠ 10ꯃꯨꯛ ꯐꯥꯔꯦ ꯎꯔꯛꯇ꯭ꯔꯤꯁꯦ꯫ ꯀꯩꯗꯧꯔꯕꯅꯣ ꯈꯪꯗꯦꯃꯤ ꯃꯅꯨꯡꯗꯨꯗ꯫" ꯊꯣꯛꯂꯛꯃꯟꯗ꯭ꯔꯕꯗꯨꯗ ꯂꯩꯅꯥꯗꯨ ꯍꯧꯒꯠꯇꯨꯅ ꯋꯥꯁꯔꯨꯝ ꯂꯣꯝꯗ ꯂꯥꯛꯇꯨꯅ ꯁꯅꯥꯊꯣꯏꯕꯨ ꯀꯧꯔꯔꯦ꯫ ꯖꯦꯝꯁꯀꯤ ꯃꯃꯥꯡꯗ ꯏꯀꯥꯏ ꯍꯥꯏꯗꯨꯅ ꯒꯥꯔꯤ ꯈꯥꯝꯐꯝ ꯂꯣꯝꯗ ꯑꯣꯏꯅ ꯂꯥꯛꯏ꯫ ꯉꯝꯕꯗ ꯐꯣꯟ ꯇꯧꯔꯒ ꯃꯈꯣꯏ ꯄꯥꯔꯀꯤꯡꯗ ꯂꯩꯔꯦꯅ ꯈꯪꯍꯜꯂꯤ꯫ ꯏꯀꯨꯏ ꯀꯨꯏꯗꯅ ꯅꯨꯄꯥ ꯑꯍꯨꯝꯗꯨꯁꯨ ꯊꯣꯔꯛꯂꯦ꯫ ꯒꯥꯔꯤꯗꯨ ꯊꯧꯗꯨꯅ ꯃꯌꯨꯝꯂꯣꯝꯗ ꯑꯗꯨꯝ ꯍꯜꯂꯛꯂꯦ꯫ ꯐꯅ ꯌꯥꯝ ꯊꯦꯡꯂꯦ ꯑꯅꯤꯗꯨꯅ ꯃꯌꯨꯝ ꯌꯧꯔꯛꯄꯗꯨ꯫ ꯂꯩꯅꯥ ꯑꯃꯨꯛ ꯊꯤꯜꯂꯝꯂꯒ ꯄꯥꯔꯤꯁꯨ ꯁ꯭ꯀꯨꯜꯗ ꯑꯃꯨꯛ ꯊꯅꯝꯃꯤ꯫ ꯑꯗꯨꯒ ꯖꯦꯝꯁꯁꯨ ꯑꯃꯨꯛ ꯊꯅꯝꯂꯒ ꯂꯥꯛꯄꯗ ꯅꯨꯃꯤꯠ ꯇꯥꯗꯧꯔꯦ꯫ ꯉꯝꯕ ꯋꯥ ꯌꯥꯝꯅ ꯉꯥꯡꯉꯤ, ꯁꯅꯥꯊꯣꯏꯅ ꯑꯃꯠꯇ ꯈꯨꯝꯗꯦ꯫ ꯑꯅꯤꯗꯨꯅ ꯆꯪꯉꯛꯄꯗ ꯃꯅꯤꯒ ꯂꯤꯟꯊꯣꯏꯒ ꯅꯣꯛꯇꯨꯅ ꯋꯥꯔꯤ ꯁꯥꯗꯨꯅ ꯂꯩꯔꯝꯃꯤ꯫ "ꯅꯣꯏ ꯍꯜꯂꯛꯑꯕ? ꯂꯥꯛꯑꯣ, ꯂꯥꯛꯑꯣ, ꯏꯄꯥꯒ ꯋꯥꯔꯤ ꯈꯔ ꯁꯥꯈꯤꯁꯤ꯫" ꯁꯅꯥꯊꯣꯏꯗꯤ ꯉꯝꯕꯒ ꯂꯩꯕꯗꯨ ꯇꯜꯂꯕꯅꯤ꯫ ꯑꯃꯨꯛ ꯀꯔꯤ ꯀꯔꯤ ꯉꯥꯡꯂꯛꯀꯗ꯭ꯔꯥꯅ ꯄꯥꯈꯠꯂꯤ꯫ ꯆꯪꯁꯤꯟꯗꯨꯅ ꯁꯤꯡꯒꯜ ꯁꯣꯐꯥ ꯑꯃꯗ ꯐꯝꯃꯤ꯫ ꯍꯥꯏꯕꯒ ꯇꯧꯕꯒ ꯉꯝꯕꯗꯨ ꯊꯪꯅꯅ ꯊꯥꯔꯤꯕ ꯁꯣꯐꯥꯗꯨꯗ ꯐꯝꯊꯔꯛꯏ꯫ ꯍꯌꯦꯡꯁꯦ ꯅꯃꯥꯒ ꯑꯩꯒ ꯊꯕꯛꯀꯤ ꯃꯨꯝꯕꯥꯏꯗ ꯆꯠꯇꯕ ꯌꯥꯗ꯭ꯔꯦ꯫ ꯅꯨꯃꯤꯠ ꯍꯨꯝꯅꯤꯃꯨꯛꯇꯤ ꯂꯩꯔꯛꯀꯗꯧꯔꯤ꯫ ꯉꯝꯕꯗꯤ ꯌꯥꯝ ꯍꯔꯥꯎꯕꯒꯤ ꯃꯑꯣꯡꯗ ꯍꯥꯏꯐꯦꯠꯀ ꯅꯣꯛꯂꯒ, "ꯐꯔꯦꯅꯦ꯫" ꯂꯤꯟꯊꯣꯏꯗꯨ ꯁꯅꯥꯊꯣꯏꯗ ꯑꯣꯟꯁꯤꯟꯗꯨꯅ, "ꯑꯗꯣ ꯕꯦꯝꯃ, ꯅꯪꯁꯨ ꯏꯃꯥꯍꯣꯏꯒ ꯑꯥꯗ ꯆꯠꯄꯁꯦ ꯌꯥꯎꯔꯨꯁꯤꯗꯅ꯫" ꯁꯅꯥꯊꯣꯏꯅ ꯈꯨꯝꯕ ꯅꯪꯗ꯭ꯔꯤꯉꯩ ꯉꯝꯕꯅ ꯐꯠ ꯈꯨꯝꯖꯤꯜꯂꯛꯏ꯫ "ꯌꯥꯔꯣꯏ, ꯑꯉꯥꯡ ꯄꯨꯕꯒ ꯑꯩꯅ ꯀꯅꯥꯒ ꯂꯩꯍꯧꯗꯣꯔꯤꯒꯦ? ꯍꯥꯟꯅꯁꯨ ꯑꯩꯈꯣꯏꯅ ꯆꯠꯄꯗ ꯅꯊꯟꯗ ꯑꯗꯨꯝ ꯂꯩꯍꯧꯔꯤꯗꯨꯗꯤ꯫ ꯍꯧꯖꯤꯛꯇꯤ ꯉꯝꯃꯔꯣꯏ, ꯄꯨꯕ ꯌꯥꯔꯣꯏ꯫" ꯁꯅꯥꯊꯣꯏꯅ ꯉꯝꯕꯗꯣ ꯋꯥ ꯃꯈꯥ ꯌꯥꯝ ꯇꯥꯔꯛꯀꯗꯧꯔꯤ ꯈꯟꯗꯨꯅ ꯁꯝꯖꯤꯜꯂꯛꯏ꯫ "ꯃꯃꯥ, ꯕꯕꯥ, ꯑꯩꯗꯣ ꯀꯣꯂꯦꯖꯁꯨ ꯆꯠꯄꯅꯤꯅ ꯑꯗꯨꯝ ꯂꯩꯖꯍꯧꯔꯒꯦ꯫" ꯉꯝꯕ ꯃꯃꯤꯠ ꯎ ꯃꯅꯥꯋꯣ ꯇꯧꯗꯨꯅ ꯈꯨꯕꯤꯒꯗꯨ ꯊꯥꯡꯒꯠꯇꯨꯅ, "ꯒꯨꯗ꯫ ꯐꯔꯦ, ꯐꯔꯦ, ꯄꯣꯊꯥꯔꯨꯔꯣ ꯆꯠꯂꯣ꯫" ꯑꯅꯤꯗꯨ ꯃꯊꯛꯇ ꯀꯥꯈꯠꯈ꯭ꯔꯦ꯫ ꯃꯅꯤ ꯆꯠꯈ꯭ꯔꯤꯕ ꯑꯅꯤꯗꯨꯗ ꯌꯦꯡꯗꯨꯅ ꯍꯥꯏꯔꯛꯏ, "ꯑꯩꯈꯣꯏꯅ ꯍꯜꯂꯛꯄꯗ ꯃꯥꯗꯤ ꯑꯃꯨꯛ ꯆꯠꯈ꯭ꯔꯅꯤꯗꯣ, ꯄꯥꯛꯅ ꯂꯥꯛꯂꯔꯣꯏ꯫" ꯂꯤꯟꯊꯣꯏꯁꯨ ꯅꯨꯡꯉꯥꯏꯇꯅ, "ꯅꯣꯡꯃꯇꯁꯨ ꯅꯤꯡꯊꯤꯅ ꯂꯣꯏꯅꯍꯧꯗꯦ ꯏꯆꯥꯁꯦ, ꯊꯕꯛ ꯊꯕꯛ ꯑꯅ ꯇꯧꯔꯤꯉꯩꯗ꯫ ꯍꯧꯖꯤꯛꯁꯨ ꯑꯩꯈꯣꯏꯒꯤ ꯅꯥꯛꯇꯩ ꯆꯠꯈꯤꯗꯧꯔꯦ ꯈꯪꯉꯁꯨ ꯊꯕꯛꯅ ꯌꯥꯗꯗꯨꯅ ꯑꯃꯨꯛ ꯆꯠꯀꯗꯧꯔꯤꯁꯦ꯫" ꯁꯣꯝꯗ ꯑꯅꯤꯗꯨꯁꯨ ꯃꯊꯛꯇ ꯀꯥꯔꯛꯄꯗꯨꯅ ꯁꯅꯥꯊꯣꯏꯗꯨ ꯃꯥꯒꯤ ꯀꯥꯗ ꯆꯪꯗꯕꯤ ꯕꯦꯜꯀꯣꯅꯤ ꯂꯩꯔꯤꯕ ꯑꯗꯣꯝꯗ ꯑꯣꯏꯅ ꯊꯣꯛꯂꯛꯏ꯫ ꯉꯝꯕꯁꯨ ꯃꯇꯨꯡ ꯑꯗꯨꯃꯛ ꯏꯟꯅꯔꯛꯏ꯫ ꯕꯦꯜꯀꯣꯅꯤꯗꯨ ꯍꯦꯛ ꯌꯧꯕꯒ ꯁꯅꯥꯊꯣꯏ ꯃꯃꯥꯏꯗꯨ ꯉꯝꯕꯗ ꯐꯠ ꯑꯣꯟꯁꯤꯜꯂꯛꯏ꯫ ꯁꯥꯎꯅꯤꯡꯕꯒꯤ ꯁꯛꯐꯝ ꯑꯃꯗ, "ꯀꯩꯅꯣ ꯁꯅꯥ, ꯁꯣꯛꯀꯅꯨ꯫ ꯅꯨꯡꯁꯤꯕ ꯀꯣꯏꯅꯕ ꯃꯌꯥꯝꯁꯦ ꯅꯪꯗꯧꯅ ꯂꯣꯏ ꯇꯧꯕ꯭ꯔꯥ? ꯀꯩꯗꯧꯔꯒꯦ? ꯑꯗꯨꯃꯥꯏ ꯑꯗꯨꯝ ꯇꯧꯗꯣꯏ ꯑꯣꯏꯔꯗꯤ ꯑꯩ ꯅꯨꯡꯁꯤꯅꯕ ꯇꯜꯂꯦ꯫ ꯀꯩꯗꯧꯔꯒꯦ ꯁꯅꯥ? ꯀꯩꯗꯧꯔꯒꯦꯕꯨ ꯀꯩꯅꯣ? ꯉꯁꯥꯏꯗꯩ ꯇꯧꯔꯤ ꯃꯌꯥꯝꯁꯦ ꯀꯩꯅꯣꯕ? ꯑꯩ ꯀꯌꯥꯝ ꯏꯀꯥꯏ ꯈꯪꯕ꯭ꯔꯥ?" ꯉꯝꯕ ꯅꯣꯛꯐꯦꯠ ꯇꯧꯔꯛꯏ꯫ "ꯀꯩꯗꯧꯕꯒꯤ ꯏꯀꯥꯏꯗꯣꯏꯕ? ꯑꯩꯗꯤ ꯏꯀꯥꯏꯕꯤꯗꯦꯅ꯫" "ꯅꯪ ꯏꯀꯥꯏꯗ꯭ꯔꯁꯨ ꯑꯩ ꯏꯀꯥꯏ꯫ ꯅꯨꯡꯁꯤꯅꯔꯣꯏꯁꯦ꯫ ꯍꯥꯟꯅꯒꯤ ꯑꯗꯨꯃꯥꯏ ꯑꯗꯨꯝ ꯂꯩꯔꯁꯦ꯫" ꯉꯝꯕ ꯅꯣꯛꯐꯦꯠꯀꯗꯨ ꯂꯣꯏ ꯂꯪꯊꯣꯛꯈ꯭ꯔꯦ꯫ "ꯏꯁ, ꯑꯗꯨꯗꯤ ꯀꯥꯏꯗ ꯌꯥꯗꯣꯏꯕ? ꯉꯁꯤ ꯉꯥꯏꯕꯗ ꯍꯥꯔꯠ ꯄꯦꯁꯦꯟ ꯑꯣꯜꯂꯝꯗꯧꯔꯀꯥꯟꯁꯤꯗ꯫ ꯅꯪꯒ ꯁꯨꯡꯆꯠ ꯆꯠꯃꯤꯟꯅꯔꯣꯏ ꯑꯩ꯫" ꯉꯝꯕꯅ ꯁꯅꯥꯊꯣꯏꯒꯤ ꯈꯨꯗꯥꯡꯗꯨ ꯇꯥꯞ ꯄꯥꯏꯔꯒ ꯆꯤꯡꯁꯤꯟꯗꯨꯅ ꯁ꯭ꯋꯤꯡ ꯂꯩꯔꯤꯕ ꯑꯗꯨꯗ ꯐꯝꯍꯜꯂꯤ꯫ ꯑꯗꯨꯒ ꯃꯥꯁꯨ ꯁ꯭ꯋꯤꯡꯗꯨꯗ ꯐꯝꯊꯔꯛꯏ꯫ ꯁꯥꯎꯕ ꯃꯥꯟꯕ ꯁꯛꯐꯝꯗ ꯃꯨꯟꯅ ꯌꯦꯡꯉꯒ, "ꯑꯩꯁꯦ ꯌꯥꯝ ꯁꯥꯎꯍꯟꯗꯧꯔꯦ ꯅꯪꯅ꯫" ꯁꯥꯎꯔꯤꯕꯅꯤ ꯍꯥꯏꯗꯨꯅ ꯁꯅꯥꯊꯣꯏꯁꯨ ꯀꯩꯁꯨ ꯈꯟꯗꯅ ꯈꯨꯝꯃꯛꯏ꯫ "ꯑꯩꯅ ꯁꯥꯎꯗꯧꯅꯦ, ꯅꯪꯅ ꯁꯥꯎꯗꯧꯁꯨ ꯅꯠꯇꯅ꯫ ꯑꯩ ꯍꯧꯖꯤꯛ ꯌꯥꯝ ꯁꯥꯎꯔꯤꯕꯅꯤ꯫ ꯁꯅꯥ, ꯑꯩ ꯅꯝꯗꯅ ꯁꯥꯎꯍꯟꯗꯧꯔꯦꯀꯣ ꯅꯪꯅ꯫ ꯑꯩ ꯍꯧꯖꯤꯛ ꯁꯥꯎꯔꯤꯕꯅꯤ ꯍꯥꯏꯕꯅꯤꯀꯣ ꯅꯪ꯫" ꯋꯥ ꯉꯥꯡꯕ ꯂꯣꯏꯕ ꯅꯪꯗꯦ, ꯉꯝꯕꯅ ꯁꯅꯥꯊꯣꯏꯒꯤ ꯈꯖꯥꯏꯗ ꯄꯄꯤ ꯁꯠ ꯇꯧꯁꯤꯜꯂꯤ꯫ ꯁꯅꯥꯊꯣꯏ ꯃꯃꯤꯠ ꯂꯥꯎꯊꯣꯛꯇꯨꯅ ꯉꯛꯅ ꯌꯦꯡꯉꯛꯏ꯫ ꯉꯝꯕ ꯃꯥꯅ ꯌꯦꯡꯉꯛꯏꯗꯣ ꯎꯁꯤꯟꯅꯗꯕ ꯁꯥꯗꯨꯅ, "ꯑꯩꯒꯤ ꯃꯤꯡ ꯊꯣꯜꯂꯤꯗꯣ ꯀꯧꯅꯕꯅꯤ꯫ ꯅꯪꯅ ꯑꯩꯉꯣꯟꯗꯅꯦ ꯅꯪ ꯅꯪ ꯍꯥꯏꯅ ꯇꯧꯕꯗꯣ ꯑꯩ ꯍꯥꯔꯠ ꯀꯥꯏ꯫ ꯑꯗꯨꯅ ꯑꯩ ꯁꯥꯎꯔꯦ꯫ ꯁꯥꯎꯔꯤ ꯈꯨꯗꯤꯡꯒꯤ ꯍꯧꯖꯤꯛꯀꯤ ꯑꯗꯨꯃꯥꯏꯅꯅꯦ ꯑꯗꯨꯝ ꯇꯧꯅꯤ꯫" ꯁꯅꯥꯊꯣꯏ ꯉꯛꯅ ꯌꯦꯡꯉꯝꯕꯗꯒꯤ ꯄꯤꯔꯤ ꯄꯤꯔꯤꯕꯨ ꯇꯧꯔꯛꯏ꯫ ꯃꯈꯨꯠ ꯌꯦꯠꯇꯨꯅ ꯈꯖꯥꯏꯗꯨꯗ ꯅꯥꯜꯂꯒ ꯄꯤꯔꯤ ꯄꯤꯔꯤ ꯉꯝꯕꯗ ꯌꯦꯡꯗꯨꯅ, "ꯕꯦꯛ ꯅꯨꯄꯥ!" ꯉꯝꯕ ꯈꯪꯅꯣꯛ ꯅꯣꯛꯊꯣꯔꯛꯏ꯫ "ꯑꯩꯕꯨ ꯕꯦꯛ ꯅꯨꯄꯥ ꯀꯥꯏꯅꯒ꯫ ꯍꯦꯔꯣꯅꯦ ꯑꯩꯁꯦ, ꯈꯪꯉꯕ? ꯑꯇꯣꯞꯄ ꯅꯨꯄꯤ ꯃꯌꯥꯝ ꯀꯣꯏꯕꯗꯨꯗꯁꯨ ꯑꯗꯨꯝ ꯇꯧꯔꯝꯒꯅꯤ ꯑꯩꯉꯣꯟꯗ ꯇꯧꯔꯤ ꯁꯨꯃꯥꯏꯅ꯫" ꯄꯤꯔꯤ ꯄꯤꯔꯤ ꯃꯇꯧ ꯏꯃꯥꯟ ꯃꯥꯟꯗꯅ ꯍꯥꯏꯔꯛꯄꯅꯤ꯫ ꯉꯝꯕꯁꯨ ꯃꯁꯥ ꯄꯨꯂꯞ ꯑꯣꯟꯁꯤꯜꯂꯛꯇꯨꯅ, "ꯑꯗꯨꯗꯤ ꯍꯥꯏꯅꯨ ꯁꯅꯥ, ꯈꯨꯠꯅ ꯐꯥꯎꯕ ꯑꯝꯇ ꯁꯣꯛꯇꯦꯀꯣ꯫ ꯑꯍꯥꯟꯕ ꯉꯥꯛꯇꯅꯤ ꯅꯪꯉꯣꯟꯗ ꯇꯧꯔꯤꯁꯦ꯫ ꯏꯁꯥ ꯐꯥꯎꯕ ꯉꯛꯂꯤꯅꯤ꯫" ꯁꯅꯥꯊꯣꯏ ꯄꯤꯔꯤ ꯄꯤꯔꯤ ꯑꯗꯨꯃꯛ ꯂꯩ, ꯈꯨꯝꯂꯛꯇꯦ꯫ ꯉꯝꯕ ꯁꯦꯔꯤꯌꯁ ꯇꯥꯕ ꯁꯛꯐꯝꯗ ꯁꯅꯥꯊꯣꯏꯗ ꯌꯦꯡꯗꯨꯅ, "ꯁꯅꯥ, ꯍꯧꯖꯤꯛ ꯅꯪꯅ ꯈ꯭ꯋꯥꯏꯗꯒꯤ ꯄꯥꯝꯕꯁꯤ ꯀꯩꯅꯣ?" ꯁꯅꯥꯊꯣꯏꯁꯨ ꯉꯝꯕꯅ ꯁꯦꯔꯤꯌꯁ ꯑꯣꯏꯔꯛꯄꯗꯨꯗ ꯃꯈꯨꯠꯇꯨ ꯊꯥꯡꯊꯔꯒ ꯃꯥꯁꯨ ꯁꯛꯐꯝꯗꯣ ꯁꯦꯔꯤꯌꯁ ꯑꯣꯏꯁꯤꯟꯗꯨꯅ ꯍꯥꯏꯔꯛꯏ꯫ "ꯀꯀꯥ ꯀꯦꯁꯣ ꯄꯨꯂꯤꯁꯅ ꯐꯥꯔꯤꯁꯦ ꯀꯩꯒꯤꯅꯣ? ꯑꯁꯦꯡꯕꯩ ꯈꯪꯗꯕ꯭ꯔꯣ?" "ꯑꯩꯅ ꯄꯨꯂꯤꯁꯇ ꯔꯤꯄꯣꯔꯠ ꯇꯧꯍꯟꯕꯅꯦ ꯕꯥꯗ꯫" "ꯀꯩꯒꯤ ꯐꯥꯔꯤꯅꯣ?" "ꯃꯔꯗꯔ ꯀꯦꯁꯀꯤꯅꯤ꯫ ꯑꯗꯣ ꯑꯩꯅ ꯍꯪꯕꯗꯣ ꯈꯨꯝꯃꯛꯑꯣ꯫" "ꯀꯩꯕꯣ?" "ꯅꯪꯅ ꯍꯧꯖꯤꯛ ꯈ꯭ꯋꯥꯏꯗꯒꯤ ꯄꯥꯝꯕꯁꯤ ꯀꯩꯅꯣꯕ?" "ꯑꯩꯈꯣꯏ ꯕꯨꯡꯉꯣꯅ ꯍꯔꯥꯎꯕꯗꯣ꯫" "ꯅꯪꯒꯤꯗꯤ?" "ꯃꯥꯅ ꯅꯨꯡꯉꯥꯏꯔꯗꯤ ꯑꯩꯁꯨ ꯌꯥꯎꯔꯅꯤ꯫ ꯃꯥ ꯍꯣꯏꯅ ꯃꯨꯝꯕꯥꯏ ꯆꯠꯅꯤ ꯍꯥꯏꯁꯦ, ꯑꯁꯤ ꯍꯦꯛ ꯍꯜꯂꯛꯄꯒꯅꯦ, ꯅꯪꯅ ꯈ꯭ꯋꯥꯏꯗꯒꯤ ꯄꯥꯝꯗꯧꯕ ꯁꯔꯄ꯭ꯔꯥꯏꯖ ꯑꯃ ꯄꯤꯒꯦ꯫ ꯀꯩ ꯁꯔꯄ꯭ꯔꯥꯏꯖ? ꯅꯨꯃꯤꯠꯇꯨꯗ ꯈꯪꯉꯨ꯫ ꯑꯗꯨꯒ ꯀꯩꯒꯨꯝꯕ ꯑꯩꯅ ꯄꯤꯗꯧꯔꯤꯕ ꯁꯔꯄ꯭ꯔꯥꯏꯖꯁꯦ ꯅꯪꯅ ꯌꯥꯝ ꯄꯥꯝꯃꯕ, ꯑꯗꯨꯗꯤ ꯑꯩꯅ ꯅꯪꯉꯣꯟꯗ ꯍꯥꯏꯕ ꯋꯥ ꯑꯃ ꯌꯥꯗꯧꯕ ꯀꯣ꯫ ꯀꯩ ꯋꯥ ꯍꯥꯏꯗꯣꯏꯕ? ꯅꯨꯃꯤꯠꯇꯨꯗ ꯈꯪꯉꯣ ꯑꯗꯨꯁꯨ꯫ ꯑꯗꯣ ꯌꯥꯅꯤ ꯌꯥꯔꯣꯏꯗꯨꯗꯤ ꯍꯥꯏꯔꯛꯑꯣ꯫ ꯁꯅꯥꯊꯣꯏ ꯋꯥꯈꯜ ꯉꯥꯏꯍꯥꯛ ꯈꯜꯂꯤ, ꯑꯗꯨꯒ ꯃꯉꯛꯇꯨ ꯑꯅꯤꯔꯛ ꯅꯣꯝꯂꯛꯏ꯫